ꯑꯍꯥꯟꯕ ꯃꯛꯇꯗ ꯃꯃꯤ ꯇꯤꯚꯤꯕꯨ ꯃꯤꯠꯌꯦꯡ ꯇꯥꯕꯤꯔꯤꯕ ꯈꯨꯗꯤꯡꯃꯛꯀꯤ ꯃꯐꯝꯗ ꯅꯤꯡꯊꯧꯖꯥꯝꯕ ꯁꯔꯆꯟꯗ꯭ꯔꯅ ꯏꯀꯣꯛꯅꯣꯟꯅ ꯈꯨꯔꯨꯝꯖꯔꯤ. ꯑꯩ ꯋꯥꯔꯤ ꯃꯆꯥ ꯑꯃꯇꯪ ꯏꯀꯥꯏ ꯈꯨꯝꯅꯖꯅ ꯈꯨꯗꯣꯜ ꯇꯝꯖꯒꯦ. ꯑꯩꯒꯤ ꯋꯥꯔꯤ ꯃꯆꯥ ꯑꯁꯤꯒꯤ ꯃꯃꯤꯡꯗꯤ ꯏꯁꯥꯒꯤ ꯃꯤꯡ. ꯐꯅ ꯌꯥꯝꯃꯤ ꯄꯔꯦꯡ ꯂꯦꯞꯂꯤꯕ ꯃꯤꯌꯥꯝꯗꯣ ꯍꯦꯛ ꯎꯕꯗ ꯑꯁꯨꯛ ꯌꯥꯝꯕ ꯃꯤꯌꯥꯝꯁꯦ ꯀꯩꯗꯧꯕ ꯌꯥꯎꯔꯕꯅꯣ ꯑꯗꯨꯝ ꯍꯪꯅꯤꯡꯕ ꯑꯃ ꯄꯣꯛꯀꯅꯤ. ꯑꯗꯨꯕꯨ ꯂꯦꯞꯄ ꯌꯥꯎꯔꯤꯕ ꯑꯩꯃꯛꯁꯨ ꯀꯔꯤꯒꯤ ꯂꯦꯞꯂꯤꯕꯅꯣ ꯍꯥꯏꯕꯗꯤ ꯍꯧꯖꯤꯛꯁꯨ ꯈꯪꯗ꯭ꯔꯤ. ꯃꯊꯣꯡ ꯃꯔꯝ ꯀꯌꯥ ꯈꯪꯗꯅ ꯋꯥ ꯂꯥꯟ ꯉꯥꯡꯅꯕ ꯏꯌꯥ ꯌꯥꯗꯅ ꯑꯗꯨꯝ ꯏꯪꯒꯤꯠꯇ ꯄꯔꯦꯡ ꯂꯦꯞꯄꯨ ꯍꯥꯏꯅ ꯇꯧꯒꯨꯝꯃꯤ. ꯉꯥꯛ ꯁꯦꯜꯂꯤꯕ ꯁꯤꯐꯥꯏ ꯍꯥꯏꯒꯗ꯭ꯔꯥ ꯊꯅꯥ ꯀꯧꯁꯤꯔꯥ ꯆꯞ ꯆꯞ ꯂꯦꯞꯂꯤꯕ ꯃꯈꯣꯏꯁꯤꯡꯗꯣ ꯍꯪꯕꯁꯨ ꯈꯨꯝꯗꯦ, ꯍꯥꯏꯕꯁꯨ ꯇꯥꯗꯦ. ꯂꯥꯎꯈ꯭ꯔꯕ ꯃꯃꯤꯠ ꯑꯅꯤꯗꯣ ꯏ ꯍꯦꯛ ꯀꯥꯔꯗꯅ ꯆꯣꯡꯊꯣꯛꯀꯗꯧꯕꯒꯨꯝ ꯁꯪꯇ꯭ꯔꯤꯛ ꯌꯦꯡꯂꯛꯄꯗꯨꯗꯤ ꯑꯀꯤꯕ ꯄꯣꯛꯏ. ꯃꯈꯥ ꯇꯥꯅ ꯍꯪꯗꯣꯛ ꯇꯟꯅꯩ, ꯀꯅꯥꯁꯨ ꯍꯪꯅꯗꯦ. ꯐꯅ ꯀꯨꯏꯔꯦ ꯂꯦꯞꯂꯤꯕꯁꯦ. ꯄꯨꯡ ꯀꯌꯥ ꯇꯥꯔꯝꯗꯣꯏꯅꯣ ꯈꯪꯅꯤꯡꯂꯛꯂꯦ. ꯅꯨꯃꯤꯠꯁꯨ ꯊꯣꯛꯄ ꯎꯗꯦ, ꯅꯣꯡ ꯃꯪꯕꯗꯧꯅ. ꯑꯗꯨꯕꯨ ꯁꯥꯕꯗꯤ ꯀꯔꯤ ꯍꯥꯏꯅꯤ, ꯄ꯭ꯔꯣꯛ ꯄ꯭ꯔꯣꯛ ꯍꯦꯛ ꯆꯥꯛꯄ ꯍꯥꯏꯗꯨꯅꯤ. ꯂꯦꯞꯃꯤꯟꯅꯔꯤꯕ ꯃꯔꯨꯞ ꯃꯄꯥꯡ ꯃꯌꯥꯝꯗꯣ ꯋꯥ ꯑꯝꯇ ꯉꯥꯡꯅꯗꯦ. ꯊꯧꯅꯥ ꯄꯨꯝꯕ ꯈꯣꯝꯖꯤꯜꯂꯒ ꯑꯩꯒꯤ ꯃꯥꯡꯗ ꯂꯦꯞꯂꯤꯕ ꯅꯨꯄꯥꯗꯨꯗ, ꯑꯣꯖꯥꯕꯨ ꯀꯔꯤꯒꯤꯅꯣ ꯑꯩꯈꯣꯏꯅ ꯑꯁꯨꯛ ꯀꯨꯏꯅ ꯃꯐꯝ ꯑꯁꯤꯗ ꯄꯔꯦꯡ ꯂꯦꯞꯂꯤꯕ ꯑꯁꯤꯕꯣ? ꯈꯨꯝꯂꯛꯇꯦ, ꯍꯟꯅ ꯐꯥꯎꯕ ꯌꯦꯡꯂꯛꯇꯦ. ꯑꯩꯁꯨ ꯑꯅꯝꯗꯤ ꯍꯥꯏꯐꯦꯠ ꯌꯥꯛꯅ ꯀꯜꯂꯤ ꯍꯥꯏꯅꯔꯤꯕ ꯑꯃꯅꯤ. ꯃꯥꯅ ꯈꯨꯝꯂꯛꯇꯕ ꯑꯗꯨꯅ ꯍꯦꯟꯅ ꯑꯗꯨꯝ ꯑꯩꯉꯣꯟꯗ ꯍꯪꯅꯤꯡꯕ ꯄꯣꯛꯍꯜꯂꯦ. ꯈꯨꯝꯗ꯭ꯔꯤ ꯐꯥꯎꯕ ꯍꯪꯂꯒꯦ ꯍꯥꯏꯅ ꯋꯥꯁꯛꯂꯦ. ꯑꯣꯖꯥ ꯇꯥꯕꯤꯗ꯭ꯔꯦ, ꯑꯩꯈꯣꯏꯅ ꯂꯦꯞꯂꯤꯕꯁꯤꯕꯨ ꯀꯔꯤꯒꯤꯅꯣ? ꯈꯣꯟ ꯈꯔ ꯀꯟꯅ ꯍꯥꯏꯕꯇ ꯅꯠꯇꯅ ꯃꯥꯒꯤ ꯂꯦꯡꯖꯨꯝꯗ ꯄꯥꯏꯗꯨꯅ ꯍꯥꯏꯔꯨꯕꯅꯤ. ꯑꯗꯨꯗꯁꯨ ꯈꯨꯝꯂꯛꯇꯦ, ꯂꯦꯡꯐꯧ ꯂꯦꯡꯂꯛꯇꯦ. ꯑꯩꯒꯤ ꯀꯝꯂꯥꯛꯇ ꯐꯅ ꯀꯟꯅ ꯆꯩꯅ ꯀꯜꯂꯛꯄꯗꯣ ꯑꯩ ꯅꯥꯕꯅ ꯈꯣꯡꯒ꯭ꯔꯥꯎꯗ ꯃꯄꯥꯟꯒ ꯊꯣꯛꯆꯜꯂꯕ꯭ꯔꯥ ꯀꯩꯅꯣꯝ ꯍꯦꯛ ꯇꯧꯏ. ꯁꯥꯎꯅꯤꯡꯃꯟꯈꯤꯗꯨꯅ ꯇꯨꯡ ꯍꯟꯅ ꯍꯦꯛꯇ ꯍꯥꯠꯂꯒꯦ ꯃꯇꯥꯒꯨꯝ ꯌꯦꯡꯂꯨꯕꯗꯗꯤ ꯑꯃꯨꯛꯀꯁꯨ ꯍꯦꯟꯅ ꯐꯨꯖꯜꯂꯛꯏ. ꯃꯨꯁꯤꯟ ꯃꯨꯕ, ꯃꯅꯥꯇꯣꯟ ꯆꯥꯎꯊ꯭ꯔꯣꯛ ꯆꯥꯎꯕ, ꯃꯃꯤꯠ ꯏ ꯀꯥꯅ ꯂꯥꯎꯔꯕ, ꯃꯁꯛ ꯊꯤꯈ꯭ꯔꯕ ꯁꯤꯐꯥꯏ ꯊꯅꯥ ꯃꯥꯟꯕ ꯅꯨꯄꯥꯗꯨꯅ ꯑꯩꯅ ꯑꯁꯤꯃꯃꯨꯛ ꯆꯤꯡꯅꯗꯅ ꯆꯥꯎꯊꯣꯛꯅ ꯍꯥꯏꯔꯨꯏ. ꯃꯤꯌꯥꯝꯅ ꯏꯀꯥꯏ ꯈꯨꯝꯅꯔꯤꯕ ꯑꯩꯕꯨ ꯀꯔꯤꯒꯤꯅꯣ ꯃꯇꯝ ꯑꯁꯨꯛ ꯀꯨꯏꯅ ꯃꯥꯡꯍꯟꯗꯨꯅ ꯅꯈꯣꯏꯅ ꯂꯦꯞꯍꯜꯂꯤꯕ? ꯍꯩ, ꯅꯈꯣꯏꯒꯤ ꯃꯀꯣꯛꯇꯨ ꯀꯅꯥꯅꯣ? ꯇꯥꯟꯖꯥꯗꯨꯗ ꯑꯩꯅ ꯁꯥꯎꯕꯗꯨ ꯎꯕꯗ ꯃꯈꯣꯏꯒꯤ ꯃꯀꯣꯛꯇꯣ ꯇꯥꯔ ꯃꯥꯅꯦ, ꯀꯤꯕꯁꯨ ꯄꯣꯛꯂ ꯃꯥꯅꯦ. ꯃꯅꯥꯏꯔ ꯀꯩꯅꯣ ꯊꯤꯈ꯭ꯔꯕ ꯅꯨꯄꯥ ꯑꯃꯃꯨꯛ ꯊꯥꯔꯛꯇꯨꯅ ꯑꯩꯕꯨ ꯀꯧꯍꯜꯂꯔꯦ. ꯃꯌꯥꯝ ꯀꯩꯁꯨ ꯋꯥꯕꯤꯔꯨꯅꯣ. ꯑꯁꯨꯛ ꯋꯥꯅ ꯑꯁꯨꯛ ꯀꯨꯏꯅ ꯄꯔꯦꯡ ꯂꯦꯞꯍꯟꯗꯨꯅ ꯑꯩꯈꯣꯏꯕꯨ ꯎꯁꯤꯠꯇꯅ ꯇꯧꯕꯁꯦ ꯑꯩ ꯍꯥꯏꯔꯨꯒꯦ, ꯃꯣꯏꯅ ꯑꯩꯕꯨ ꯁꯛ ꯈꯪꯗ꯭ꯔ ꯃꯥꯜꯂꯦ. ꯆꯥꯎꯊꯣꯛꯅ ꯑꯩꯅ ꯆꯧꯀꯥꯟ ꯀꯥꯜꯂꯗꯨꯅ ꯑꯩꯒꯤ ꯍꯩꯅꯕꯤ ꯃꯨꯛꯂꯞ ꯇꯧꯔꯒ ꯃꯣꯏ ꯃꯀꯣꯛꯇꯨꯒꯤ ꯃꯅꯥꯛꯇ ꯆꯪꯂꯒ ꯍꯥꯏꯅ ꯈꯧꯗꯦꯝꯂꯒ ꯍꯥꯏꯔꯨꯕꯅꯤ. ꯀꯩꯒꯤꯅꯣ ꯃꯤꯌꯥꯝ ꯑꯁꯤꯕꯨ ꯑꯁꯨꯛ ꯀꯨꯏꯅ ꯃꯔꯝꯁꯨ ꯍꯥꯏꯗꯅ ꯇꯥꯛꯁꯨ ꯇꯥꯛꯇꯅ ꯁꯥꯈ꯭ꯔꯕ ꯃꯐꯝꯁꯤꯗ ꯄꯔꯦꯡ ꯂꯦꯞꯍꯜꯂꯤꯕꯁꯤꯕꯣ? ꯃꯣꯏ ꯃꯀꯣꯛꯇꯣ ꯃꯃꯥꯏ ꯐꯥꯎꯕ ꯍꯥꯏꯒꯠꯂꯛꯇꯦ. ꯑꯩꯒꯤ ꯋꯥꯍꯪꯒꯤ ꯄꯥꯎꯈꯨꯝꯗꯤ ꯄꯤꯗꯅ ꯃꯥꯅ ꯏꯔꯤꯕ ꯆꯦꯗꯨꯗ ꯌꯦꯡꯂꯒ ꯌꯥꯝ ꯎꯁꯤꯠꯇꯅ ꯍꯦꯛ ꯍꯥꯏꯔꯛꯏ. ꯅꯃꯤꯡ ꯍꯥꯏꯌꯣ. ꯃꯇꯧꯗꯨꯗ ꯑꯩꯅꯁꯨ ꯃꯥꯕꯨ ꯍꯦꯟꯅ ꯎꯁꯤꯠꯇꯅ ꯈꯨꯝꯂꯨꯕꯅꯤ. ꯁꯂꯥꯝ ꯇꯣꯝꯕ. ꯑꯁ ꯑꯃꯨꯛꯁꯨ ꯇꯧꯔꯦꯗꯣ. ꯌꯥꯎꯗꯦꯅꯦ, ꯆꯠꯂꯨ, ꯃꯌꯥꯝ ꯂꯦꯞꯂꯤꯁꯤꯗ ꯂꯦꯞꯄꯨꯈꯣ. ꯀꯩꯒꯤꯅꯣ ꯁꯛ ꯑꯁꯨ ꯌꯥꯝꯅ ꯀꯦꯡꯂꯤꯁꯤꯕꯣ? ꯁꯂꯥꯝ ꯇꯣꯝꯕ, ꯑꯩꯒꯤ ꯃꯤꯡꯕꯨ ꯈꯪꯗꯕ ꯀꯅꯥ ꯂꯩꯔꯤꯒꯦꯅꯦ ꯂꯝꯗꯝꯁꯤꯗ? ꯑꯩꯒꯤ ꯑꯁꯥꯎꯕ ꯃꯇꯧ ꯑꯩꯒꯤ ꯏꯒꯨꯟꯗꯨꯗ ꯑꯣꯏꯕ ꯇꯥꯏ. ꯃꯣꯏꯒꯤ ꯏ ꯄꯥꯎꯒꯤ ꯐꯝꯅꯥꯏꯕꯅꯤ ꯍꯥꯏꯕ꯭ꯔꯥ ꯀꯩꯅꯣ ꯀꯥꯗꯨꯗ ꯆꯪꯂꯛꯂꯦ. ꯑꯩꯕꯨ ꯊꯦꯝꯅꯕ ꯃꯥꯕꯨ ꯎꯕꯗ ꯅꯣꯛꯄꯨ ꯅꯣꯛꯅꯤꯡꯉꯦ ꯑꯩꯗꯤ. ꯃꯁꯛꯅ ꯃꯔꯣꯜ ꯑꯃ ꯊꯤꯕꯅꯦ. ꯐꯨꯔꯤꯠꯁꯨ ꯂꯤꯠꯇꯦ, ꯃꯕꯨꯛꯇꯨꯅ ꯀꯪꯂꯤꯕ, ꯃꯇꯨꯒ ꯆꯣꯝꯂꯗꯅ. ꯃꯍꯥꯛ ꯍꯦꯛ ꯎꯕꯗ ꯍꯥꯝꯅ ꯂꯩꯔꯝꯃꯤꯕ ꯅꯨꯄꯥꯗꯨꯅ ꯂꯦꯞꯈꯠꯂꯗꯨꯅ, ꯏꯕꯨꯡꯉꯣ, ꯃꯁꯤꯒꯤ ꯅꯨꯄꯥꯁꯤꯒꯤ ꯃꯃꯤꯡꯁꯦ ꯆꯦꯁꯤꯗ ꯌꯥꯎꯗꯦꯅꯦ. ꯅꯨꯄꯥꯗꯨꯅ ꯈꯨꯝꯂꯛꯏ, ꯉꯥꯏꯈꯣ, ꯀꯩ ꯂꯝꯗꯩꯅꯣ ꯃꯁꯤ ꯅꯨꯄꯥꯁꯤꯕꯣ? ꯑꯣꯟꯊꯣꯛꯅ ꯎꯁꯤꯠꯇꯅ ꯍꯥꯏꯈ꯭ꯔ ꯄꯣꯠꯅꯤ. ꯑꯩꯁꯨ ꯃꯈꯣꯏꯅ ꯈꯜꯂꯤꯕꯁꯦ ꯀꯔꯤ ꯍꯥꯏꯅ ꯈꯜꯂꯤꯕꯅꯣ ꯈꯪꯗꯦ. ꯑꯩꯁꯨ ꯃꯨꯛꯇꯅ ꯃꯈꯣꯏꯒꯤ ꯃꯃꯥꯡꯗꯨꯗ ꯃꯣꯏꯒꯤ ꯋꯥꯔꯤꯗꯣ
ताना ताना लेपलिबनी माईगी मओंग मतौदु उबदुदा खरा पिकपा मानबा नुपादुना इबुंगो मसी मणिपुर हाइबा मफमदुदैनी ए अदुदी आई हाइगे मोय मणिपुर ददिने मोय मणिपुर ददी सॉरी अंतंग हंजगे को ए आई हाइगे मोय मणिपुर ददिने मीदुना सिरबा मतुंगदने लंबोइरिबनी हाइदुना हानगी ममिंगदो ओंथोकनबनी मखोय अनिगी मथोंग खंगद्रबा वारीदुदा खांगबा वारबा अइना साउनिंग मनख्रदुना खंगलाव लावदुना हाइरुबनी करी इसा खंगदना अइगी इमा इपाना नुंसीना थोनबिरंबा मिंगबो नखोयना सेन चारगा ओंथोकपे याब्रा अदुगा अमना अइ करम कांद सिरिबा नखोयसे सेन चाबगी मरांदा फाबा ngam मिनीने अइसे अइगी असावबा मतौ हौरबा खोंजेनदुदा मसक थीख्रबा निपादो अदुसु ओंथोकना सावना लावरई इया मसिगी नुपासी मरैयम तविने खोंपाकना काउथखो हो इमा फना कन्ना लावख्रमाने अइगी कादा ममाने इचानुपा इचानुपी इशु इमौ मखोय मया मै nganna thaladuna leirami हरे हरे कृष्ण कृष्ण करी मंगनो मतंग असिदैगी वारी मचा लोइजरे पुनः फुखरमजरी